ꯑꯗꯤꯠꯀ ꯑꯩꯒꯁꯦ ꯁꯤꯒꯤ ꯋꯥꯔꯛꯁꯣꯞꯇ ꯐꯥꯔꯁ ꯇꯥꯏꯝ ꯅꯠꯇꯦ, ꯊ꯭ꯔꯤ ꯇꯥꯏꯝꯁ ꯑꯗꯤꯠꯅ ꯑꯩꯒꯤ ꯋꯦꯕꯤꯅꯥꯔꯗ ꯌꯥꯎꯈ꯭ꯔꯦ꯫ ꯌꯥꯎꯔ ꯃꯇꯨꯡꯗ ꯑꯗꯤꯠꯅ ꯁꯤꯒꯤ ꯋꯥꯔꯛꯁꯣꯞꯁꯦ ꯖꯣꯏꯟ ꯇꯧꯔꯛꯏꯅꯦ꯫ ꯑꯩꯅ ꯍꯪꯅꯤꯡꯉꯤ ꯀꯣꯏꯁꯟꯁꯦ ꯍꯧꯖꯤꯛ ꯑꯗꯤꯠꯇ, ꯁꯤꯒꯤ ꯋꯥꯔꯛꯁꯣꯞꯁꯦ ꯑꯗꯤꯠꯅ ꯑꯍꯥꯟꯕꯗ ꯈꯜꯂꯝꯕ ꯌꯥꯏꯕ, ꯑꯍꯥꯟꯕꯗ ꯀꯔꯤꯒꯨꯝꯕ ꯁꯤꯆꯨꯋꯦꯁꯟꯒꯤ ꯃꯇꯨꯡ ꯏꯟꯅ ꯑꯗꯤꯠ ꯖꯣꯏꯟ ꯇꯧꯔꯛꯈꯤꯗꯦꯕ꯫ ꯕꯠ ꯍꯧꯖꯤꯛ ꯑꯗꯤꯠꯅ ꯖꯣꯏꯟ ꯇꯧꯔꯛꯑꯕꯁꯦ, ꯑꯗꯤꯠꯀꯤ ꯍꯪꯒꯔꯁꯤꯁꯨ ꯂꯩꯔꯕ ꯃꯇꯨꯡꯗ, ꯑꯗꯤꯠꯅ ꯁꯤꯒꯤ 5 days e-commerce business building trainingꯁꯤꯗ, ꯋꯥꯔꯛꯁꯣꯞꯁꯤꯗ ꯌꯥꯎꯔꯛꯑ ꯃꯇꯨꯡꯗ ꯑꯗꯤꯠꯇ ꯀꯌꯥꯃꯨꯛ ꯌꯥꯝꯅ ꯆꯦꯟꯖ ꯐꯪꯒꯒꯦ, ꯑꯗꯒꯤ ꯑꯗꯤꯠꯀꯤ ꯐ꯭ꯌꯨꯆꯔꯗ ꯁꯤꯁꯤꯅ ꯀꯌꯥꯃꯨꯛ ꯌꯥꯝꯅ ꯀꯥꯟꯅꯕ ꯄꯤꯒꯗꯒꯦ ꯍꯥꯏꯕꯗꯣ, ꯃꯌꯥꯝꯗ ꯇ꯭ꯔꯥꯟꯁꯐꯣꯔꯃꯦꯁꯟꯗꯣ ꯃꯌꯥꯝꯗ ꯐꯖꯅ ꯗꯤꯇꯦꯜꯁꯇ ꯑꯩꯉꯣꯟꯗ ꯌꯥꯎꯔꯤꯕ ꯃꯌꯥꯝꯗꯁꯨ, ꯑꯩꯒꯤ ꯇꯤꯝꯗꯁꯨ ꯐꯖꯅ ꯑꯝꯇꯪ ꯈꯪꯍꯟꯕꯤꯌꯨ꯫ ꯁꯥꯔ, ꯑꯩ ꯁꯥꯔ ꯑꯍꯥꯟꯕꯃꯛꯇꯗ ꯁꯥꯔꯒꯤ ꯇꯤꯝ ꯑꯃꯗꯤ ꯁꯥꯔ ꯗꯦꯅꯤꯟꯕꯨ ꯑꯩ ꯊꯥꯒꯠꯄ ꯐꯣꯡꯗꯣꯛꯆꯩ, ꯁꯥꯔ꯫ Thank you, thank you. ꯁꯥꯔ, ꯑꯩꯁꯦ ꯏ-ꯀꯃꯔꯁꯁꯦ ꯇꯁꯦꯡꯅ ꯈꯪꯗꯤ ꯈꯪꯉꯒ ꯌꯥꯝ ꯇꯁꯦꯡꯅ ꯇ꯭ꯔꯥꯟꯁꯄꯦꯔꯦꯟ ꯑꯣꯏꯅ ꯈꯪꯗꯦꯕ, ꯁꯥꯔ꯫ ꯍꯥꯏꯕꯗꯤ ꯀꯔꯤꯅꯣ, ꯀꯃꯥꯏꯅ ꯆꯪꯒꯅꯤ, ꯑꯗꯨꯒ ꯃꯥꯒꯤ ꯃꯅꯨꯡꯒꯤ ꯄꯣꯠꯁꯦ ꯀꯔꯤꯅꯣ, ꯀꯃꯥꯏꯅ ꯍꯧꯒꯅꯤ, ꯑꯗꯨꯒ ꯏ-ꯀꯃꯔꯁꯁꯦ ꯀꯃꯥꯏꯅ ꯇꯧꯕ ꯄꯣꯠꯅꯣ ꯍꯥꯏꯕꯁꯤꯃꯛ ꯇꯁꯦꯡꯅ ꯈꯪꯗꯦ, ꯁꯥꯔ꯫ ꯑꯗꯨꯒ ꯁꯥꯔꯒꯤ ꯉꯁꯤꯒꯤ 5 ꯗꯦꯖꯀꯤ ꯇ꯭ꯔꯦꯅꯤꯡꯁꯦ, ꯁꯥꯔ, ꯁꯤ ꯑꯦꯇꯦꯟ ꯇꯧꯔꯨꯕꯗꯒꯤ ꯑꯩ ꯇꯁꯦꯡꯅ ꯈꯪꯉꯦ, ꯁꯥꯔ꯫ ꯍꯥꯏꯕꯗꯤ ꯑꯩꯒꯤ ꯐ꯭ꯌꯨꯆꯔ ꯑꯃ ꯑꯩ ꯏꯁꯥꯅ ꯁꯦꯝꯕ ꯉꯝꯃꯅꯤ, ꯁꯥꯔ꯫ ꯑꯗꯨꯒ ꯑꯩꯁꯦ, ꯁꯥꯔ, ꯍꯥꯟꯅꯒꯤ ꯑꯩꯗꯣ, ꯁꯥꯔ, ꯍꯥꯟꯅ ꯑꯩꯗꯨ ꯑꯩ ꯍꯧꯖꯤꯛ ꯑꯣꯏꯗ꯭ꯔꯦ, ꯁꯥꯔ꯫ ꯑꯅꯧꯕ ꯑꯩ ꯑꯃ ꯑꯣꯏꯔꯦ, ꯁꯥꯔ, ꯁꯥꯔꯒꯤ ꯇ꯭ꯔꯦꯅꯤꯡꯁꯦ ꯌꯥꯎꯕꯗ, ꯁꯥꯔ꯫ ꯑꯗꯨꯒ ꯑꯩꯒꯤ ꯐ꯭ꯌꯨꯆꯔꯗ ꯑꯩꯅ ꯄꯥꯝꯕ ꯀꯌꯥ ꯑꯃꯁꯨ ꯂꯩ, ꯁꯥꯔ꯫ ꯑꯗꯨ ꯁ꯭ꯇꯦꯞ ꯕꯥꯏ ꯁ꯭ꯇꯦꯞ, ꯇꯞ ꯇꯞꯅ, ꯇꯞ ꯇꯞꯅ ꯑꯦꯛꯁꯟ ꯇꯞ ꯇꯞꯅ ꯑꯣꯟꯊꯣꯛꯄ ꯉꯝꯃꯅꯤ, ꯁꯥꯔ꯫ ꯑꯗꯨꯒ ꯑꯩꯅ ꯄꯥꯝꯕ ꯇꯧꯒꯦ ꯈꯟꯕ ꯀꯌꯥ ꯑꯃꯁꯨ ꯂꯩ, ꯁꯥꯔ꯫ ꯑꯗꯨꯒ ꯁꯥꯔꯒꯤ ꯇ꯭ꯔꯦꯅꯤꯡꯁꯦ ꯌꯥꯎꯔꯨꯕꯗꯒꯤ ꯀꯥꯟꯅꯕꯗꯤ ꯃꯌꯥꯝ ꯐꯪꯉꯦ꯫ ꯀꯥꯟꯅꯕꯗꯤ ꯁꯣ ꯃꯦꯅꯤ ꯊꯤꯡ ꯃꯌꯥꯝ ꯐꯪꯉꯦ, ꯁꯥꯔ꯫ ꯑꯩꯉꯣꯟꯗ ꯀꯥꯟꯅꯕꯗꯤ ꯃꯌꯥꯝ ꯐꯪꯉꯦ꯫ ꯀꯥꯟꯅꯕꯁꯦ ꯍꯥꯏꯅꯤꯡꯉꯥꯏ ꯂꯩꯇ꯭ꯔꯦ, ꯁꯥꯔ, ꯇꯁꯦꯡꯅ ꯍꯥꯏꯔꯕꯗ꯫ ꯀꯥꯟꯅꯕꯗꯤ ꯌꯥꯝ ꯐꯪꯉꯦ, ꯁꯥꯔ꯫ ꯑꯗꯨꯒ ꯁꯥꯔꯅ ꯂꯧꯔꯤꯕ ꯐꯤꯁꯦ, ꯁꯥꯔ, 999ꯁꯦ, ꯁꯥꯔ, ꯑꯩꯒꯤ ꯃꯣꯠꯇꯗꯤ, ꯁꯥꯔ, ꯁꯥꯔꯒꯤ ꯐꯥꯔꯁ ꯗꯦꯒꯤꯁꯦ, ꯐꯥꯔꯁ ꯗꯦꯒꯤ ꯑꯩꯈꯣꯏꯒꯤ ꯐꯥꯔꯁ ꯗꯦꯒꯤ ꯁꯥꯔꯒꯤ ꯃꯥꯏꯟ ꯀ꯭ꯂꯦꯔꯤꯇꯤꯒꯤ ꯃꯇꯥꯡꯗ ꯁꯥꯔꯅ ꯐꯖꯅ ꯑꯦꯛꯁꯄ꯭ꯂꯦꯟ ꯇꯧꯈꯤꯕ ꯁꯥꯔ꯫ ꯑꯗꯨꯝ ꯄ꯭ꯔꯥꯏꯖꯁꯦ ꯑꯗꯨꯝ ꯀꯩꯅꯣ, ꯃꯦꯆ ꯑꯗꯨꯝ ꯑꯣꯏꯔꯦ ꯈꯜꯂꯦ ꯋꯥꯈꯜꯗ꯫ ꯁꯥꯔ, ꯑꯗꯨꯗ ꯃꯦꯆ ꯑꯗꯨꯝ ꯑꯣꯏꯔꯦ ꯁꯥꯔ꯫ ꯍꯥꯏꯗꯤ ꯌꯥꯝ ꯊꯤꯅ ꯂꯣ ꯁꯥꯔ, ꯌꯥꯝ ꯊꯤꯅ ꯀꯩꯅꯣ ꯇꯧꯋꯦ ꯁꯥꯔ꯫ ꯄꯩꯁꯥꯁꯤꯒ ꯁꯥꯔꯅ ꯇꯥꯛꯄꯤꯔꯛꯏꯕ ꯃꯌꯥꯝꯁꯤꯒ ꯁꯥꯔ ꯄꯥꯅꯔꯨꯕꯗꯗꯤ ꯁꯥꯔ, ꯄꯩꯁꯥꯁꯤꯗꯤ ꯅꯊꯤꯡ ꯁꯥꯔ, ꯌꯥꯝ ꯊꯤꯅ ꯀꯩꯅꯣ, ꯍꯣꯏ ꯁꯥꯔ꯫ ꯁꯥꯔꯁꯦ ꯑꯩ ꯊꯃꯣꯏꯗꯩ ꯍꯥꯏꯕꯅꯤ ꯁꯥꯔꯀꯣ꯫ ꯑꯩꯗꯤ ꯋꯥ ꯉꯥꯡꯕꯁꯨ ꯀꯥ ꯍꯦꯟꯅ ꯍꯩꯇꯦ ꯁꯥꯔ꯫ ꯑꯗꯨꯒ ꯃꯤꯒꯤ ꯃꯃꯥꯡ ꯊꯣꯛꯄꯁꯦ ꯁꯥꯔ, ꯑꯩ ꯇꯁꯦꯡꯅ ꯄꯤꯛꯏꯉꯩꯗꯩ ꯈꯔ ꯏꯀꯥꯏ ꯊꯤꯅ ꯄꯣꯛꯂꯛꯄꯅꯤ ꯁꯥꯔ꯫ ꯑꯗꯨ ꯈꯤꯇꯪ ꯏꯀꯥꯏꯗꯤ ꯏꯀꯥꯏꯕ ꯃꯤ ꯃꯃꯥꯡ ꯊꯣꯛꯄꯁꯦ꯫ ꯑꯗꯨꯕꯨ ꯁꯥꯔꯒꯤ ꯇ꯭ꯔꯦꯅꯤꯡ ꯌꯥꯎꯕꯗꯒꯤꯗꯤ ꯑꯩ ꯁꯥꯔ ꯃꯤ ꯃꯃꯥꯡ ꯊꯣꯛꯄꯁꯨ, ꯍꯥꯏꯕꯗꯤ ꯀꯃꯥꯏꯅ ꯀꯩ ꯀꯩ ꯂꯣꯏ ꯈꯪꯉꯦ ꯁꯥꯔ꯫ ꯃꯤ ꯃꯃꯥꯡ ꯊꯣꯛꯄꯒꯤ ꯏꯀꯥꯏꯕꯁꯨ ꯂꯩꯇꯦ ꯁꯥꯔ꯫ ꯑꯩ ꯍꯥꯏꯗꯤ ꯁꯥꯔ, ꯀꯟꯐꯤꯗꯦꯟꯁꯁꯦ ꯌꯥꯝ ꯊꯤꯅ ꯍꯥꯏ ꯑꯣꯏꯈ꯭ꯔꯦ ꯁꯥꯔ ꯍꯧꯖꯤꯛ꯫ ꯑꯗꯨꯒ ꯑꯩꯒꯤ ꯋꯥꯈꯜꯗ ꯁꯥꯔ, ꯑꯣꯏꯊꯣꯛꯑꯣꯏꯗꯕ ꯄꯣꯠꯁꯤ ꯑꯝꯇ ꯍꯥꯏꯗꯤ ꯂꯩꯔꯔꯣꯏꯅ ꯈꯜꯂꯦ꯫ ꯍꯥꯏꯗꯤ ꯑꯩꯅ ꯄꯥꯝꯃꯤꯕ ꯈꯨꯗꯤꯡꯃꯛꯁꯤ ꯑꯩ ꯇꯁꯦꯡꯅ ꯑꯣꯏꯊꯣꯛꯄ ꯉꯝꯃꯅꯤ ꯁꯥꯔ꯫ ꯑꯗꯨꯒ ꯑꯩꯒꯤ ꯑꯣꯏꯕ ꯐ꯭ꯌꯨꯆꯔꯗ ꯌꯥꯝ ꯆꯥꯎꯕ ꯑꯩꯒꯤ ꯑꯣꯟ ꯐ꯭ꯌꯨꯆꯔꯁ ꯑꯃ ꯑꯩ ꯁꯥꯔ ꯁꯦꯝꯕ ꯉꯝꯃꯅꯤ꯫ ꯑꯗꯨꯒ ꯁꯥꯔ, ꯑꯩꯅ ꯍꯥꯏꯐꯦꯠ ꯁꯥꯔꯒꯤ ꯇ꯭ꯔꯦꯅꯤꯡ ꯌꯥꯎꯔꯀꯥꯟꯗ ꯏꯃꯥꯟꯅꯕ ꯍꯧꯗꯣꯛꯄ ꯀꯥꯟꯗ ꯁꯥꯔꯀꯣ, "ꯚꯥꯏ, ꯅꯪꯒꯤꯗꯣ ꯑꯣꯏꯔꯣꯏ ꯚꯥꯏ, ꯑꯣꯏꯔꯣꯏ, ꯀꯃꯥꯏꯅ ꯇꯧꯗꯣꯏꯅꯣ, ꯀꯥꯟꯅꯗꯕꯗ ꯇꯧꯅꯨ ꯈꯣꯠꯂꯨꯅꯨ" ꯀꯥꯏꯅ ꯈꯔ ꯇꯧꯕꯤꯔꯦ ꯁꯥꯔ ꯑꯩꯉꯣꯟꯗ꯫ ꯑꯗꯣ ꯑꯩꯅ ꯑꯗꯣ ꯑꯣꯏꯅꯤ, ꯑꯣꯏꯅꯤ ꯍꯥꯏꯕ ꯁꯥꯔ, ꯃꯣꯏꯒꯤ ꯃꯃꯥꯡꯗ ꯁꯥꯔ ꯇꯁꯦꯡꯅ ꯎꯠꯄ ꯉꯝꯃꯅꯤ ꯁꯥꯔ꯫ ꯑꯩ ꯎꯠꯁꯨ ꯎꯠꯀꯅꯤ ꯁꯥꯔ꯫ ꯑꯩ ꯑꯣꯏꯕ ꯉꯝꯃꯤ, ꯑꯩ ꯇꯧꯕ ꯉꯝꯃꯤ ꯍꯥꯏꯕꯁꯦ ꯁꯥꯔ, ꯑꯩ ꯁꯤ ꯇꯁꯦꯡꯅ ꯎꯠꯂꯒꯦ ꯈꯜꯂꯦ ꯁꯥꯔ꯫ ꯍꯥꯏꯕꯗꯤ ꯑꯩꯒꯤ ꯃꯤ ꯑꯝꯇ ꯂꯩꯇ꯭ꯔꯒꯁꯨ ꯑꯩ ꯑꯗꯨꯝ ꯎꯠꯂꯅꯤ ꯁꯥꯔ꯫ ꯍꯥꯏꯕꯗꯤ ꯁꯤ ꯑꯩꯒꯤ ꯋꯥꯈꯜꯂꯣꯟꯅꯦ ꯁꯥꯔ꯫ ꯁꯤꯁꯦ ꯁꯨꯃꯥꯏꯅ ꯊꯝꯅꯤꯡꯉꯦ ꯁꯥꯔ ꯑꯩ꯫ ꯑꯗꯩ, thank you very much. ꯌꯥꯝꯅ ꯐꯖꯕ, ꯌꯥꯝꯅ ꯐꯖꯕ, ꯑꯩꯒꯤ ꯊꯃꯣꯏꯕꯨꯁꯨ ꯇꯆ ꯇꯧꯕ ꯑꯗꯒꯤ ꯊꯃꯣꯏꯗꯒꯤ ꯊꯣꯛꯂꯛꯄ ꯋꯥꯍꯩꯅꯤꯀꯣ꯫ ꯑꯩ ꯉꯁꯤ ꯋꯥ ꯑꯃ ꯍꯥꯏꯒꯦ, ꯑꯗꯨꯗꯤ ꯋꯥ ꯑꯃ ꯍꯥꯏꯒꯦ꯫ ꯁꯤ ꯈꯪꯖꯜꯂꯨ꯫ ꯑꯗꯨꯗ ꯍꯧꯖꯤꯛ ꯀꯩ ꯍꯥꯏ? ꯑꯩꯒꯤ ꯐ꯭ꯔꯦꯟꯗ ꯁꯤꯌꯔ ꯇꯧꯕ ꯃꯇꯝꯗ, ꯃꯌꯥꯝꯁꯨ ꯂꯣꯏ ꯇꯥꯎꯀꯣ, ꯚꯤꯗꯤꯑꯣ ꯑꯣꯟ ꯇꯧꯔꯛꯀꯅꯨ꯫ ꯑꯗꯨ ꯈꯤꯇꯪ ꯂꯩꯕꯤꯌꯨ꯫ ꯃꯌꯥꯝꯁꯨ ꯇꯥꯁꯟꯕꯤꯌꯨ꯫ ꯑꯗꯤꯠꯅ ꯃꯥꯒꯤ ꯐ꯭ꯔꯦꯟꯗ ꯁꯤꯌꯔ ꯇꯧꯕ ꯃꯇꯝꯗ ꯑꯣꯏꯔꯣꯏ ꯍꯥꯏ꯫ ꯑꯗꯤꯠ, ꯃꯌꯥꯝꯗꯨꯒ ꯑꯗꯤꯠꯀ ꯋꯥꯈꯜ ꯂꯣꯏ ꯃꯥꯟꯅꯔꯝ ꯇꯥꯔꯗꯤ, ꯑꯗꯤꯠ ꯃꯣꯏꯒꯤ ꯇꯣꯉꯥꯟꯕ ꯂꯝꯕꯦꯜ ꯑꯃꯗ ꯂꯩꯔꯝꯃꯣꯏꯗ꯭ꯔꯣ? ꯃꯣꯏꯗꯣ ꯈꯪꯗꯕꯒꯤꯗꯃꯛꯇ, ꯈꯪꯗꯕ ꯃꯤꯁꯦ ꯕ꯭ꯂꯥꯏꯟꯅꯤ, ꯃꯣꯏꯁꯦ ꯈꯪꯗꯕ ꯃꯤꯁꯦ, ꯀꯩꯝ ꯈꯪꯗꯕ ꯃꯤꯁꯦ ꯆꯞ ꯃꯥꯟꯅꯩꯕ꯫ ꯀꯩꯒꯨꯝꯕ, ꯁꯄꯣꯁ, ꯑꯩ ꯋꯥ ꯑꯃ ꯍꯥꯏꯒꯦ, ꯑꯩꯅ ꯁꯤꯒꯤ ꯄꯣꯠꯁꯦ, ꯑꯩꯅ ꯇꯧꯔꯤꯕ ꯑꯩꯒꯤ ꯇꯦꯛꯇꯤꯛꯁ, ꯑꯩꯅ ꯀꯩꯒꯨꯝꯕ ꯑꯩꯅ ꯇꯝꯃꯨꯔꯤꯕ ꯅꯣꯂꯦꯖ ꯃꯌꯥꯝꯁꯦ, ꯁꯤꯁꯦ how can you monetise ꯍꯥꯏꯕꯁꯦ ꯑꯩꯅ ꯇꯝꯃꯝꯕ ꯇꯥꯔꯗꯤ, ꯉꯁꯤ ꯁꯤꯒꯤ ꯑꯩꯒꯤ ꯅꯣꯂꯦꯖ ꯂꯩꯔꯤꯕ ꯃꯌꯥꯝꯁꯤꯁꯨ ꯋꯦꯁꯇ ꯆꯠꯈꯤꯗꯣꯏꯅꯦꯕ꯫ ꯆꯨꯝꯃꯤꯀꯣ ꯑꯩꯅ ꯍꯥꯏꯁꯦ? ꯕꯠ ꯑꯩꯅ ꯁꯤ ꯄꯣꯠꯁꯦ ꯑꯍꯥꯟꯕꯗ ꯈꯪꯉꯝꯄꯣꯠꯇꯦ꯫ ꯑꯣ, ꯁꯨꯃꯥꯏꯅ ꯅꯣꯂꯦꯖꯇꯒꯤꯁꯨ ꯅꯪꯒꯤ ꯕꯤꯖꯤꯅꯦꯁꯁꯦ ꯁꯨꯃꯥꯏꯅ ꯑꯣꯟꯊꯣꯛꯄ ꯌꯥꯏ, ꯑꯗꯒꯤ ꯁꯨꯃꯥꯏꯅꯁꯨ ꯃꯤꯁꯦ ꯀꯔꯣꯔ ꯀꯔꯣꯔ ꯇꯥꯜꯂꯤ, ꯅꯪꯒꯤ ꯇꯦꯛꯇꯤꯛꯁ, ꯇꯦꯛꯅꯤꯛ, ꯅꯪꯅ ꯇꯝꯃꯤ ꯃꯌꯥꯝꯁꯤꯡꯁꯦ ꯚꯦꯂꯨ ꯌꯥꯝꯅ ꯋꯥꯡꯉꯤ ꯍꯥꯏꯕꯁꯦ ꯑꯩ ꯑꯍꯥꯟꯕꯗ ꯈꯪꯉꯝꯄꯣꯠꯇꯦ꯫ ꯁꯤ ꯃꯌꯥꯝꯁꯦ ꯑꯩꯅꯁꯨ ꯑꯩꯒꯤ ꯃꯦꯟꯇꯣꯔ ꯃꯌꯥꯝꯗꯒꯤ ꯇꯝꯃ ꯃꯇꯨꯡꯗ ꯊꯣꯛꯂꯛꯏꯅꯦꯕ꯫ ꯇꯝꯗꯅ ꯀꯩꯝ ꯈꯪꯄꯣꯠꯇꯦ꯫ ꯑꯗꯨꯅ ꯑꯗꯨ ꯑꯩꯅ ꯍꯥꯏꯗꯣꯏꯁꯦ, ꯁꯔꯥꯎꯟꯗꯤꯡꯁꯦ ꯌꯥꯝ ꯏꯝꯄꯣꯔꯇꯦꯟꯅꯦꯕ꯫ ꯑꯗꯨꯗꯤꯀꯣ, ꯁꯔꯥꯎꯟꯗꯤꯡꯁꯦ ꯌꯥꯝ ꯏꯝꯄꯣꯔꯇꯦꯟ꯫ ꯅꯪ ꯍꯧꯖꯤꯛ ꯄꯨꯜꯂꯤꯕ ꯅꯃꯥꯟꯅꯕꯗꯣ, ꯑꯗꯨ ꯑꯩ ꯅꯪ ꯁꯥꯎꯅ ꯑꯩ ꯋꯥ ꯑꯃ ꯍꯥꯏꯒꯦꯕ, ꯄꯨꯜꯂꯨꯔꯅꯨꯕ ꯑꯗꯨ ꯅꯃꯥꯟꯅꯕꯗꯣ, ꯑꯗꯨꯁꯤꯡꯗꯣ ꯄꯨꯜꯂꯨꯔꯅꯨ꯫ ꯀꯩꯅꯣ ꯃꯇꯝꯗ they are useless, ꯃꯣꯏ ꯀꯥꯟꯅꯕ ꯅꯠꯇꯦꯕ꯫ ꯑꯗꯨ ꯅꯪꯒꯤ ꯅꯃꯥꯟꯅꯕꯅ ꯅꯪꯉꯣꯟꯗ ꯑꯦꯟꯀꯔꯦꯖ ꯇꯧꯕꯤꯗ꯭ꯔꯕ, ꯅꯪꯕꯨ ꯂꯤꯐ ꯇꯧꯕꯤꯗ꯭ꯔꯕ, ꯚꯥꯏ ꯁꯨꯃꯥꯏꯅ ꯇꯧꯁꯤ, ꯁꯨꯃꯥꯏꯅ ꯇꯧꯁꯤ ꯍꯥꯏꯕ ꯋꯥꯈꯜꯂꯣꯟ ꯆꯦꯟꯗ꯭ꯔꯕ, ꯑꯗꯨ ꯅꯃꯥꯟꯅꯕꯗꯣ ꯅꯪꯉꯣꯟꯗ ꯀꯔꯤꯝ ꯀꯥꯟꯅꯔꯔꯣꯏꯗꯕ꯫ ꯍꯣꯏ, ꯅꯃꯥꯟꯅꯕ ꯇꯤꯟꯕꯗ ꯀꯥꯟꯅꯕ ꯀꯥꯟꯅꯗꯕ ꯊꯤꯌꯨ ꯍꯥꯏꯕ ꯅꯠꯇꯦꯀꯣ, ꯕꯠ ꯃꯣꯏꯅ ꯅꯪꯕꯨ ꯅꯝꯊꯅꯕ ꯁꯤꯟꯕ ꯍꯥꯏꯕꯁꯦ, ꯑꯗꯨꯗꯤ ꯅꯪ ꯑꯗꯨ ꯁꯔꯥꯎꯟꯗꯤꯡꯗꯣ ꯂꯩꯔꯨꯔꯅꯨ꯫ ꯁꯛꯁꯦꯁ ꯑꯣꯏꯒꯦ ꯍꯥꯏꯇꯥꯔꯦ, ꯑꯗꯨꯗꯤ ꯀꯃꯥꯏꯅ ꯇꯧꯅꯤ ꯈꯪꯕ꯭ꯔꯥ? ꯑꯩ ꯍꯥꯏꯒꯦ꯫ ꯅꯉꯣꯟꯗꯒꯤ ꯍꯦꯟꯕ ꯃꯤꯑꯣꯏꯁꯤꯡꯒ ꯂꯩꯃꯤꯟꯅꯅꯕ ꯍꯣꯠꯅꯧ꯫ ꯅꯉꯣꯟꯗꯒꯤ ꯍꯦꯟꯕ ꯃꯤꯑꯣꯏꯁꯤꯡ꯫ ꯑꯗꯨꯒꯤꯗꯃꯛꯇꯅꯦ ꯁꯤꯒꯤ ꯀꯝꯃ꯭ꯌꯨꯅꯤꯇꯤ ꯑꯩꯅ ꯁꯦꯝꯃꯤꯁꯦ꯫ ꯀꯩꯒꯤꯗꯃꯛꯇꯅꯣ ꯁꯤꯒꯤ ꯀꯝꯃ꯭ꯌꯨꯅꯤꯇꯤ ꯁꯦꯝꯃꯤꯁꯦ? ꯒꯣꯜꯁꯦ ꯑꯩ ꯍꯥꯏꯔꯛꯀꯦꯕ꯫ ꯑꯗꯨꯗꯤ ꯁꯤꯗ ꯌꯥꯎꯔꯤꯕ ꯃꯌꯥꯝꯁꯤꯡꯁꯦ, ꯁꯤꯗꯩꯁꯤꯗ ꯂꯥꯏꯛ ꯃꯥꯏꯟꯗꯦꯗ ꯃꯌꯥꯝꯁꯤꯡꯁꯦ ꯄꯨꯜꯂꯣ꯫ ꯚꯦꯂꯨꯁꯦ ꯑꯃꯅ ꯑꯃ ꯁꯦꯌꯔ ꯇꯧꯅꯔꯣ꯫ ꯅꯪꯒꯤ ꯅꯃꯥꯟꯅꯕꯗ ꯅꯪꯒꯤ ꯁꯞꯄꯣꯔꯠ ꯐꯪꯗ꯭ꯔꯤꯕ, ꯅꯪꯒꯤ ꯄꯦꯔꯦꯟꯠꯁ, ꯅꯪꯒꯤ ꯒꯥꯔꯖꯤꯌꯟꯗ ꯁꯞꯄꯣꯔꯠ ꯐꯪꯗꯕ ꯃꯌꯥꯝꯁꯤꯡꯗꯣ, ꯁꯤꯗ ꯌꯥꯎꯔꯤꯕ ꯂꯥꯏꯛ ꯃꯥꯏꯟꯗꯦꯗ ꯃꯌꯥꯝ, ꯑꯩꯒꯤ ꯇꯤꯝꯅ, ꯑꯩꯅ ꯃꯌꯥꯝꯅ ꯂꯣꯏ ꯁꯞꯄꯣꯔꯠ ꯇꯧꯅꯔꯒ ꯑꯃꯅ ꯑꯃꯕꯨ ꯒ꯭ꯔꯣ ꯇꯧꯅꯁꯦ ꯍꯥꯏꯕꯅꯦꯕ꯫ ꯑꯗꯨꯗꯤ ꯅꯃꯥꯟꯅꯕꯅ ꯑꯗꯨꯃꯥꯏꯅ ꯍꯥꯏꯔꯛꯑꯕ ꯍꯥꯏꯕꯁꯦ, ꯑꯗꯨꯗꯤ they are not your true friends. ꯅꯪ ꯑꯗꯨꯗ ꯑꯗꯨꯝ ꯂꯩꯔꯕ, ꯑꯗꯨꯗ ꯑꯗꯨꯝ ꯂꯩꯍꯧꯔꯅꯤ꯫ ꯑꯗꯣ ꯅꯪ ꯍꯧꯖꯤꯛ ꯀꯩꯗꯧꯅꯤ? ꯅꯪꯒꯤ ꯁꯔꯥꯎꯟꯗꯤꯡ ꯆꯦꯟꯖ ꯇꯧꯕ ꯑꯃ ꯗꯔꯀꯥꯔ ꯂꯩ꯫ ꯁꯔꯥꯎꯟꯗꯤꯡ ꯆꯦꯟꯖ ꯇꯧ ꯇꯥꯔꯗꯤ, ꯄꯣꯖꯤꯇꯤꯚ ꯄꯤꯄꯜꯒ, ꯑꯦꯅꯔꯖꯤ ꯂꯩꯕ ꯃꯤꯒ ꯄꯨꯟ ꯇꯥꯔꯗꯤ, ꯑꯗꯨꯗꯤ ꯅꯪ ꯀꯩꯗꯧꯅꯤꯡꯉꯅꯤ? ꯑꯦꯅꯔꯖꯤ ꯂꯩꯔꯛꯑꯅꯤ꯫ ꯅꯪꯁꯨ ꯄꯣꯖꯤꯇꯤꯚ ꯑꯣꯏꯕ ꯊꯕꯛ ꯇꯧꯅꯤꯡꯉꯅꯤ꯫ ꯅꯪꯁꯨ ꯁꯤ ꯅꯪ ꯇ꯭ꯔꯦꯅꯤꯡ ꯌꯥꯎꯔꯀꯥꯟꯗ ꯅꯪꯅ ꯍꯥꯏꯗꯨꯅꯤ, ꯑꯩꯅ ꯇꯥꯛꯄꯗ ꯅꯪ ꯁꯨꯃꯥꯏꯅ ꯆꯦꯟꯖ ꯇꯧꯔꯦ꯫ ꯁꯤꯁꯦ ꯅꯨꯡꯇꯤꯖꯥꯏꯒꯤ ꯅꯪ ꯁꯤꯁꯦ ꯁꯨꯃꯥꯏꯅ ꯇꯧꯕ ꯃꯤ ꯃꯌꯥꯝꯒ ꯁꯨꯝ ꯂꯩꯃꯤꯟꯅ ꯇꯥꯔꯗꯤ, ꯅꯪꯒꯤ ꯋꯥꯈꯜꯁꯦ ꯑꯗꯨ ꯈꯛꯇꯅꯦ ꯅꯪ ꯁꯨꯝ ꯈꯟꯗꯣꯏꯁꯦ꯫ 5 ꯗꯦꯖꯇ ꯅꯪ ꯑꯗꯨꯃꯥꯏꯅ ꯈꯜꯂꯤꯅꯦꯕ, 4 ꯗꯦꯖꯇ꯫ ꯅꯪ ꯑꯗꯨ 365 ꯗꯦꯖ ꯅꯪ ꯁꯨꯃꯥꯏꯅ ꯂꯩꯃꯤꯟꯅ ꯇꯥꯔꯗꯤ, ꯅꯪꯒꯤ ꯄꯨꯟꯁꯤꯒꯤ, ꯅꯪꯒꯤ ꯀꯣꯛꯁꯦ ꯀꯃꯥꯏꯅ ꯂꯩꯅꯤ? ꯅꯪꯒꯤ ꯀꯣꯛꯁꯦ ꯀꯥꯏꯗꯩ ꯀꯥꯏ ꯌꯧꯈ꯭ꯔꯅꯤ ꯑꯝꯇ ꯈꯜꯂꯨ꯫ ꯃꯣꯏꯅ ꯂꯩꯔꯤꯗꯣ ꯑꯗꯤꯠ, ꯃꯣꯏ ꯈꯪꯗꯕꯩꯅꯦꯕ꯫ ꯃꯣꯏꯗ ꯅꯣꯂꯦꯖ ꯋꯥꯠꯄ, ꯃꯣꯏꯗ ꯈꯪꯗꯕ, ꯃꯣꯏ ꯑꯗꯨ ꯇꯧꯕ ꯑꯗꯥ ꯇꯧꯕꯒꯤꯅꯦꯕ꯫ ꯑꯗꯨꯗ ꯅꯪꯅ ꯀꯩꯝ ꯑꯦꯇꯦꯟꯁꯟ ꯄꯤꯔꯨꯅꯨ꯫ ꯍꯣꯏ, ꯐꯔꯦ ꯚꯥꯏ, ꯑꯣꯏꯔꯔꯣꯏꯗꯤ ꯑꯣꯏꯔꯔꯣꯏ, ꯐꯔꯦ, ꯑꯣꯀꯦ, ꯂꯥꯞꯊꯣꯛꯑꯣ꯫ ꯅꯪꯒꯤ ꯍꯣꯠꯅꯐꯝ ꯊꯣꯛꯄ ꯍꯣꯠꯅꯔꯣ꯫ ꯄꯣꯖꯤꯇꯤꯚ ꯄꯤꯄꯜꯒ ꯂꯣꯏꯅꯔꯣ꯫ ꯅꯪꯅ ꯔꯤꯖꯜ ꯐꯪꯉꯀꯥꯟꯗꯣ, ꯂꯦꯠ ꯗꯦꯝ꯫ ꯑꯩꯉꯣꯟꯗꯁꯨ ꯑꯗꯨ ꯉꯥꯛꯇꯅꯤ ꯊꯣꯛꯈ꯭ꯔꯤ ꯃꯌꯥꯝꯗꯣ꯫ ꯑꯩꯉꯣꯟꯗꯁꯨ ꯅꯪ ꯑꯣꯏꯔꯣꯏ, ꯑꯗꯨ ꯇꯧꯔꯣꯏ, ꯑꯗꯥ ꯇꯧꯔꯣꯏ, ꯑꯗꯨ ꯇꯧꯔꯣꯏ, ꯑꯗꯥ ꯇꯧꯔꯣꯏ꯫ ꯕꯠ ꯑꯩ ꯉꯁꯤ ꯁꯤ ꯌꯧꯔꯦ ꯍꯧꯖꯤꯛ꯫ ꯁꯤ ꯌꯧꯔꯦ ꯉꯁꯤ꯫ ꯈꯪꯉꯝꯄꯣꯠꯇꯦ ꯁꯤ ꯃꯌꯥꯝꯁꯤꯡꯁꯦ꯫ ꯑꯗꯨ knowledge, knowledge is power. Invest in your knowledge ꯍꯥꯏ꯫ ꯑꯗꯨ ꯑꯩꯅ ꯍꯥꯏꯁꯦ, ꯑꯗꯨꯒ ꯑꯗꯨꯗ ꯑꯩꯅ ꯊꯝꯃꯤꯗꯣ, ꯑꯗꯨꯅ ꯍꯧꯖꯤꯛ ꯍꯥꯏꯕꯗꯣ, 999 is nothing ꯍꯥꯏꯕꯁꯦ ꯑꯩꯅ ꯍꯥꯏꯈ꯭ꯔꯗꯤ ꯆꯨꯝꯅꯁꯨ ꯑꯩꯅ 999ꯁꯦ ꯀꯩꯁꯨ ꯅꯠꯇꯦ ꯍꯥꯏꯁꯦ꯫ 100 ꯇꯥꯏꯝ ꯑꯗꯨ 999ꯁꯦ, ꯁꯤꯁꯦ ꯑꯗꯤꯠꯅ ꯍꯧꯖꯤꯛ ꯐꯥꯔꯁ ꯗꯦꯗ ꯂꯣꯏꯁꯤꯟꯒꯦ ꯌꯥꯔꯕꯅꯦ ꯍꯥꯏꯌꯦ꯫ ꯌꯦꯁ, ꯑꯩꯅ ꯑꯗꯨꯕꯨ ꯑꯩꯒꯤ ꯏꯔꯝꯗꯝꯒꯤꯗꯃꯛꯇ, ꯃꯅꯤꯄꯨꯔꯒꯤꯗꯃꯛꯇ ꯁꯤꯒꯤ ꯄꯣꯠꯁꯦ ꯍꯣꯡꯅ ꯑꯩꯅ ꯊꯝꯕ ꯋꯥꯅꯦ꯫ ꯃꯌꯥꯝꯁꯦ ꯚꯦꯂꯨ ꯂꯣꯏ ꯐꯪꯉꯣ, ꯒ꯭ꯔꯣ ꯇꯧꯔꯣ ꯍꯥꯏꯕꯒꯤ ꯍꯧꯖꯤꯛꯀꯤ ꯑꯩꯅ ꯄꯤꯊꯣꯛꯑ ꯊꯝꯕ ꯋꯥꯅꯦꯕ꯫ ꯑꯗꯨ ꯇꯁꯦꯡꯅ ꯑꯗꯤꯠꯅ ꯈꯛꯇ ꯅꯠꯇꯦ, ꯁ꯭ꯇꯨꯗꯦꯟ ꯀꯌꯥ ꯑꯃꯅꯁꯨ ꯑꯩꯉꯣꯟꯗ ꯍꯥꯏꯌꯦꯕ, "ꯁꯥꯔ, ꯅꯪꯒꯤ ꯀꯣꯆꯤꯡꯁꯦ ꯂꯨꯄꯥ 999 ꯈꯛꯇꯪ ꯄꯤꯒꯗꯕꯅꯦ, ꯂꯨꯄꯥ 10,000ꯗꯩ ꯍꯧꯒꯗꯕꯅꯦ, ꯃꯤꯅꯤꯃꯝꯗꯤ 10,000, 15,000ꯗꯩ ꯍꯧꯒꯗꯕꯅꯦ" ꯑꯩꯉꯣꯟꯗ ꯍꯥꯏꯌꯦꯕ꯫ ꯕꯠ ꯑꯩꯅ ꯈꯜꯂꯤꯁꯦ ꯀꯩꯅꯣ, ꯁꯤꯗꯩꯁꯤꯗ ꯑꯩꯈꯣꯏ ꯃꯅꯤꯄꯨꯔꯗ ꯀꯥꯟꯅꯗꯕ ꯑꯣꯟꯇꯔꯄ꯭ꯔꯤꯅꯔꯗꯤ ꯅꯠꯇꯦꯀꯣ, ꯀꯥꯟꯅꯗꯕ ꯋꯥꯊꯤ ꯋꯥꯔꯦꯝ ꯇꯧꯕ, ꯍꯥꯏꯗꯤ ꯑꯩ ꯀꯩꯅꯣꯝ ꯍꯥꯏꯒꯦꯕ, ꯃꯁꯥꯅ 999ꯕꯨ ꯊꯤꯅꯤꯡꯗꯕ ꯃꯤꯗꯣ, ꯃꯁꯥꯒꯤ ꯅꯣꯂꯦꯖ ꯇꯝꯅꯤꯡꯕꯩꯗꯃꯛꯇ 999 ꯔꯨꯄꯤꯁ ꯊꯤꯅꯤꯡꯗꯕ ꯃꯤꯗꯣ ꯑꯩ ꯄꯥꯝꯗꯦ꯫ ꯀꯩꯒꯤꯅꯣ ꯍꯥꯏꯕ ꯃꯇꯝꯗ ꯃꯥ ꯃꯁꯥꯒꯤꯗꯃꯛꯇ ꯑꯗꯨꯕꯨ ꯏꯟꯚꯦꯁ ꯇꯧ ꯉꯝꯗꯕ ꯃꯥꯅ ꯀꯃꯥꯏꯅ ꯃꯥꯏ ꯕꯤꯖꯤꯅꯦꯁ ꯀꯃꯥꯏꯅ ꯂꯣꯟꯆ ꯇꯧꯗꯣꯔꯤꯒꯦ? ꯃꯥ ꯀꯃꯥꯏꯅ ꯃꯤꯉꯣꯟꯗ ꯄꯣꯠ ꯌꯣꯟꯗꯣꯔꯤꯒꯦ? ꯁꯤꯝꯄꯜ ꯑꯗꯨꯅꯦꯕꯀꯣ꯫ ꯑꯗꯨꯅ ꯑꯩꯉꯣꯟꯗ ꯑꯗꯨ ꯈꯟꯗꯦꯕ꯫ ꯑꯩꯅ ꯈꯜꯂꯤꯁꯦ, ꯑꯩꯅ ꯄꯤꯔꯤꯕ 999ꯁꯦ ꯇꯁꯦꯡꯅ ꯚꯦꯂꯨ ꯄꯥꯝꯖꯕ ꯃꯤ, ꯇꯁꯦꯡꯅ ꯑꯩꯉꯣꯟꯗ ꯇꯝꯖꯅꯤꯡꯕ ꯃꯤ, ꯇꯁꯦꯡꯅ ꯒ꯭ꯔꯣ ꯇꯧꯅꯤꯡꯕ ꯃꯤꯁꯤꯡꯗꯣ ꯂꯥꯛꯄꯤꯔꯣ, ꯒ꯭ꯔꯣ ꯇꯧꯃꯤꯟꯅꯔꯁꯤ ꯍꯥꯏꯕꯅꯤ꯫ ꯑꯗꯨꯒꯤꯗꯃꯛꯇꯅꯦ ꯑꯩꯅ ꯄꯤꯊꯣꯛꯏꯁꯦ꯫ ꯑꯩ ꯈꯪꯉꯦꯕ ꯃꯅꯤꯄꯨꯔ ꯏꯔꯝꯗꯝꯗ, ꯍꯥꯏꯕꯗꯤ ꯄꯩꯁꯥ ꯌꯥꯝ ꯇꯝꯖꯅꯤꯡꯕ, ꯕꯠ ꯄꯩꯁꯥꯗꯤ ꯌꯥꯝ ꯂꯩꯖꯗꯕ ꯃꯤꯑꯣꯏ ꯀꯌꯥ ꯑꯃ ꯂꯩꯌꯦꯕ꯫ ꯕꯠ ꯑꯩꯒꯤꯁꯨ ꯇꯥꯏꯝꯅꯦꯕ꯫ ꯀꯃꯤꯠꯃꯦꯟꯗꯣ ꯑꯩꯉꯣꯟꯗ ꯄꯤꯌꯨ꯫ 999 ꯈꯛꯁꯦ ꯄꯤꯔꯒ ꯅꯪꯒꯤ ꯀꯃꯤꯠꯃꯦꯟꯗꯣ ꯄꯤꯊꯣꯛꯑꯒ ꯅꯪ ꯁꯤ ꯇ꯭ꯔꯦꯅꯤꯡꯁꯦ ꯌꯥꯎꯔꯀꯥꯟꯗ ꯅꯪꯒꯤ ꯀꯥꯟꯅꯖꯕꯗꯣ ꯂꯧꯖꯧ ꯍꯥꯏꯕꯒꯤꯗꯃꯛꯇ ꯁꯤ ꯊꯝꯃꯤꯅꯦꯕ꯫ ꯕꯠ ꯑꯗꯨꯁꯨ ꯄꯤꯅꯤꯡꯗꯕ, ꯑꯦꯕ꯭ꯔꯤꯊꯤꯡ ꯅꯪ ꯂꯣꯏ ꯐ꯭ꯔꯤꯗ ꯄꯥꯝꯃꯦ ꯍꯥꯏ ꯇꯥꯔꯗꯤ, ꯄ꯭ꯂꯤꯖ, ꯑꯗꯨ ꯑꯣꯏꯇꯥꯔꯗꯤ ꯅꯪ ꯅꯁꯥꯗꯣ ꯗꯤꯖꯔꯞꯁꯨ ꯇꯧꯗ꯭ꯔꯦ, ꯑꯗꯨꯝ ꯑꯇꯣꯞꯄꯁꯤꯡꯗ ꯌꯥꯎꯕꯤꯔꯨꯔꯣ, ꯑꯩꯉꯣꯟꯗ ꯂꯥꯛꯄꯤꯔꯅꯨ ꯍꯥꯏꯕꯅꯦꯕ꯫ ꯁꯤꯝꯄꯜꯅꯦꯕ ꯑꯩꯅ ꯍꯥꯏꯁꯦ꯫ ꯆꯨꯝꯕ꯭ꯔꯥ ꯑꯗꯤꯠ, ꯑꯩꯅ ꯍꯥꯏꯁꯦ? ꯆꯨꯝꯃꯦ, ꯁꯥꯔ꯫ That's it. ꯑꯗꯨ ꯈꯛꯇꯅꯦꯕ ꯑꯩꯅ ꯍꯥꯏꯁꯦ꯫ ꯑꯗꯨꯅ ꯁꯤꯗ ꯍꯣꯡꯕ ꯇꯥꯡꯕꯁꯦ ꯑꯩꯁꯨ ꯈꯪꯉꯦ, ꯌꯥꯝ ꯍꯣꯡꯉꯦ꯫ ꯑꯩꯒꯤ ꯇꯤꯝꯅꯁꯨ ꯍꯥꯏ, "ꯅꯪꯅ ꯊꯝꯃꯤꯁꯦ ꯌꯥꯝꯅ ꯍꯣꯡꯉꯦ, ꯅꯪ ꯃꯇꯝ ꯌꯥꯝꯅ ꯀꯩꯝ ꯀꯥꯏꯗꯦ, ꯑꯩ ꯃꯇꯝ ꯈꯔ ꯄꯤꯊꯣꯛꯈꯤꯅꯤ, ꯁꯨꯃꯥꯏꯅ ꯂꯣꯏ ꯄꯤꯊꯣꯛꯈꯤ, ꯃꯌꯥꯝꯁꯦ ꯒ꯭ꯔꯣ ꯇꯧꯈꯤꯁꯅꯨ"꯫ That's it. ꯑꯗꯨ ꯈꯛꯇꯅꯦꯕ ꯑꯩꯅ ꯄꯥꯝꯃꯤꯁꯦ꯫ ꯁꯣ ꯑꯗꯨꯅ ꯅꯪ ꯁꯔꯥꯎꯟꯗꯤꯡ ꯆꯦꯟꯖ ꯇꯧꯔꯣ, ꯒꯣ ꯐꯣꯔ ꯏꯠ꯫ All the very best. ꯑꯩꯅ ꯅꯪꯒꯤ ꯃꯇꯝ ꯆꯨꯞꯄꯗ ꯁꯄꯣꯔꯠ ꯇꯧꯅꯤ꯫ So thank you very much, Ajit.